ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯇꯦꯟꯇꯛꯅ ꯖꯤꯔꯤꯕꯥꯝꯗ ꯗ꯭ꯔꯒ ꯑꯃꯁꯨꯡ ꯈꯨꯠꯂꯥꯏꯒ ꯀꯣꯟꯅꯅ ꯐꯥꯈꯤꯕ ꯃꯥꯔ ꯃꯤꯂꯤꯇꯦꯟ ꯑꯗꯨ ꯌꯨꯝ ꯊꯨꯒꯥꯏꯕꯒꯤ ꯑꯃꯨꯛ ꯄꯨꯂꯤꯁꯅ ꯐꯥꯒꯠꯈ꯭ꯔꯦ꯫ ꯃꯅꯤꯄꯨꯔꯒꯤ ꯌꯨꯝꯂꯣꯟꯅꯕ ꯁ꯭ꯇꯦꯠ ꯑꯁꯥꯝꯒꯤ ꯃꯐꯝ ꯑꯃꯗ ꯗ꯭ꯔꯒ ꯑꯃꯁꯨꯡ ꯈꯨꯠꯂꯥꯏꯁꯤꯡ ꯄꯨꯔꯒ ꯆꯠꯅꯕ ꯍꯣꯠꯅꯔꯝꯕꯗꯒꯤ ꯐꯥꯕ ꯑꯃ ꯖꯤꯔꯤꯕꯥꯝꯒꯤ ꯕꯣꯔꯣꯕꯦꯀ꯭ꯔꯥꯗ ꯂꯩꯕ ꯃꯩꯇꯩꯒꯤ ꯌꯨꯝ ꯑꯃꯗ ꯕꯣꯝ ꯄꯣꯈꯥꯏꯍꯟꯗꯨꯅ ꯊꯨꯒꯥꯏꯕꯒ ꯃꯔꯤ ꯂꯩꯅꯅ ꯄꯨꯂꯤꯁꯅ ꯐꯣꯔꯃꯦꯜ ꯑꯣꯏꯅ ꯑꯃꯨꯛ ꯐꯥꯒꯠꯈ꯭ꯔꯦ ꯍꯥꯏꯔꯤ꯫ ꯍꯧꯈꯤꯕ ꯆꯍꯤ ꯏꯪ 2008ꯗ ꯒꯣꯚꯔꯟꯃꯦꯟꯠꯀ ꯁꯁꯄꯦꯟꯁꯟ ꯑꯣꯐ ꯑꯣꯄꯔꯦꯁꯟꯗ ꯁꯥꯏꯟ ꯇꯧꯅꯕꯗ ꯌꯥꯎꯕ ꯃꯥꯔ ꯄꯤꯄꯜꯁ ꯀꯟꯚꯦꯟꯁꯟ ꯗꯦꯃꯣꯀ꯭ꯔꯦꯇꯤꯛ, ꯁꯝꯅ HPC-D ꯍꯥꯏꯔꯒ ꯈꯪꯅꯕ ꯈꯨꯠꯂꯥꯏ ꯄꯥꯏꯕ ꯒ꯭ꯔꯨꯞ ꯑꯃꯒꯤ ꯃꯤꯑꯣꯏ ꯑꯃ ꯖꯤꯔꯤꯕꯥꯝ ꯗꯤꯁꯇ꯭ꯔꯤꯛ ꯄꯨꯂꯤꯁ ꯑꯃꯗꯤ ꯑꯁꯥꯝ ꯔꯥꯏꯐꯜꯁꯀꯤ ꯑꯄꯨꯟꯕ ꯀꯥꯡꯕꯨ ꯑꯃꯅ ꯕꯣꯔꯣꯕꯦꯀ꯭ꯔꯥ ꯄꯨꯂꯤꯁꯅ ꯀꯣꯟꯕ ꯕꯔꯥꯛ ꯇꯨꯔꯦꯟꯗꯒꯤ ꯄꯥꯋꯔ ꯁ꯭ꯄꯤꯗ ꯕꯣꯠ ꯑꯃꯗꯒꯤ ꯐꯥꯒꯠꯈꯤ꯫ ꯃꯍꯥꯛ ꯐꯥꯕ ꯃꯇꯝꯗ ꯕ꯭ꯔꯥꯎꯟ ꯁꯨꯒꯔ ꯒ꯭ꯔꯥꯝ 446 ꯌꯥꯎꯕ ꯁꯥꯄꯣꯟ ꯀꯦꯞ 44, ꯕꯣꯝ ꯄꯣꯈꯥꯏꯍꯟꯅꯕ ꯗꯦꯇꯣꯅꯦꯇꯔ 11, ꯄꯣꯈꯥꯏꯍꯟꯅꯕ ꯑꯦꯛꯁꯄ꯭ꯂꯣꯁꯤꯚ ꯁ꯭ꯇꯤꯛ 20 ꯑꯃꯁꯨꯡ ꯁꯦꯐꯇꯤ ꯐ꯭ꯌꯨꯁ 20 ꯐꯪꯈꯤ ꯍꯥꯏꯔꯤ꯫ ꯄꯨꯂꯤꯁ ꯑꯃꯗꯤ ꯑꯁꯥꯝ ꯔꯥꯏꯐꯜꯁꯀꯤ ꯑꯄꯨꯟꯕ ꯀꯥꯡꯕꯨꯅ ꯊꯥ ꯑꯁꯤꯒꯤ 9ꯗ ꯕꯔꯥꯛ ꯇꯨꯔꯦꯟꯗꯒꯤ ꯐꯥꯒꯠꯈꯤꯕ ꯐꯦꯔꯖꯣꯜ ꯗꯤꯁꯇ꯭ꯔꯤꯛꯀꯤ ꯂꯨꯡꯊꯨꯂꯦꯟ ꯀꯣꯂꯣꯅꯤꯗꯒꯤ ꯂꯥꯛꯂꯒ ꯆꯨꯔꯆꯥꯟꯄꯨꯔ ꯗꯤꯁꯇ꯭ꯔꯤꯛꯀꯤ ꯔꯦꯡꯀꯥꯏ ꯈꯨꯟꯗ ꯂꯩꯕ ꯃꯁꯥꯒꯤ ꯆꯍꯤ 46 ꯂꯣꯝ ꯁꯨꯔꯕ HPC-Dꯒꯤ ꯀꯦꯗꯔ ꯂꯜꯁꯨꯏꯂꯣ ꯑꯦꯂꯥꯏꯁ ꯂꯜꯁꯣꯏꯂꯧ ꯃꯥꯔ ꯉꯁꯤ ꯚꯤꯗꯤꯑꯣ ꯀꯟꯐꯔꯦꯟꯁꯤꯡꯒꯤ ꯈꯨꯠꯊꯥꯡꯗ ꯕꯣꯔꯣꯕꯦꯀ꯭ꯔꯥ ꯄꯨꯂꯤꯁꯅ ꯁ꯭ꯄꯦꯁꯤꯑꯦꯜ ꯀꯣꯔꯠ NDNPS ꯃꯅꯤꯄꯨꯔꯗ ꯄꯨꯊꯣꯔꯛꯈꯤ꯫ ꯁ꯭ꯄꯦꯁꯤꯑꯦꯜ ꯄꯕ꯭ꯂꯤꯛ ꯄ꯭ꯔꯣꯁꯤꯀ꯭ꯌꯨꯇꯔꯅ ꯉꯁꯤ ꯀꯣꯔꯠꯅ ꯊꯝꯈꯤꯕ ꯋꯥꯔꯣꯜꯒꯤ ꯃꯇꯨꯡ ꯏꯟꯅ ꯂꯜꯁꯨꯏꯂꯣ ꯐꯦꯔꯖꯣꯜ ꯗꯤꯁꯇ꯭ꯔꯤꯛꯀꯤ ꯃꯅꯨꯡ ꯆꯟꯕ ꯇꯤꯄꯥꯏꯃꯨꯛꯇꯒꯤ ꯌꯨꯝꯂꯣꯟꯅꯕ ꯁ꯭ꯇꯦꯠ ꯑꯁꯥꯝꯒꯤ ꯀꯁꯥꯔ ꯗꯤꯁꯇ꯭ꯔꯤꯛꯀꯤ ꯃꯅꯨꯡ ꯆꯟꯕ ꯃꯥꯔꯈꯨꯂꯦꯟ ꯇꯝꯅ ꯗ꯭ꯔꯒ ꯑꯃꯗꯤ ꯕꯣꯝꯒꯤ ꯃꯆꯥꯛꯁꯤꯡ ꯄꯨꯔꯒ ꯆꯠꯄꯒꯤ ꯂꯝꯕꯤꯗ ꯁꯦꯀ꯭ꯌꯨꯔꯤꯇꯤ ꯐꯣꯔꯁ ꯖꯅꯋꯥꯔꯤꯒꯤ 9ꯗ ꯐꯥꯒꯠꯈꯤꯕꯅꯤ ꯍꯥꯏꯔꯤ꯫ ꯂꯣꯏꯅꯅ ꯊꯧꯗꯣꯛ ꯑꯗꯨꯗ ꯆꯦꯟꯅꯕ ꯑꯇꯣꯞꯄ ꯃꯤꯑꯣꯏꯁꯤꯡ ꯐꯥꯒꯠꯅꯕ ꯃꯈꯥ ꯇꯥꯅ ꯊꯤꯒꯠꯄꯒꯤ ꯊꯕꯛꯁꯤꯡ ꯆꯠꯊꯅꯕ ꯂꯜꯁꯨꯏꯂꯣꯕꯨ ꯖꯨꯗꯤꯁꯤꯑꯦꯜ ꯀꯁꯇꯗꯤꯗ ꯊꯝꯕꯤꯅꯕ ꯁ꯭ꯄꯦꯁꯤꯑꯦꯜ ꯄꯕ꯭ꯂꯤꯛ ꯄ꯭ꯔꯣꯁꯤꯀ꯭ꯌꯨꯇꯔꯅ ꯀꯣꯔꯠꯇ ꯍꯥꯏꯖꯈꯤ꯫ ꯀꯣꯔꯠꯅꯁꯨ ꯋꯥꯔꯣꯜꯁꯤꯡ ꯑꯗꯨ ꯇꯥꯕꯒ ꯂꯣꯏꯅꯅ ꯀꯦꯁ ꯑꯁꯤꯒꯤ ꯃꯆꯥꯛꯁꯤꯡ ꯌꯦꯡꯁꯤꯜꯂꯕ ꯃꯇꯨꯡꯗ ꯖꯅꯋꯥꯔꯤ 30 ꯐꯥꯎꯕ ꯖꯨꯗꯤꯁꯤꯑꯦꯜ ꯀꯁꯇꯗꯤꯗ ꯔꯤꯃꯥꯟ ꯇꯧꯈꯤ꯫ ꯃꯍꯥꯛ ꯍꯥꯟꯅ ꯅꯨꯃꯤꯠ 7ꯅꯤ ꯄꯨꯂꯤꯁ ꯀꯁꯇꯗꯤꯗ ꯊꯝꯗꯨꯅ ꯋꯥꯍꯪ ꯄꯥꯎꯍꯪ ꯆꯠꯊꯈꯤꯕꯅꯤ ꯍꯥꯏꯔꯤ꯫ ꯆꯩꯔꯛꯁꯤꯗ ꯍꯧꯈꯤꯕ ꯆꯍꯤꯒꯤ ꯅꯕꯦꯝꯕꯔ 11ꯗ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥ ꯄꯨꯂꯤꯁꯅ ꯀꯣꯟꯕ ꯅꯤꯡꯊꯧꯖꯝ ꯏꯕꯨꯡꯉꯣ ꯀꯧꯕ ꯑꯃꯒꯤ ꯃꯌꯨꯝ ꯕꯣꯝ ꯄꯣꯈꯥꯏꯍꯟꯗꯨꯅ ꯊꯨꯒꯥꯏꯕ ꯊꯧꯗꯣꯛꯀ ꯃꯔꯤ ꯂꯩꯅꯅ ꯐꯣꯔꯃꯦꯜ ꯑꯣꯏꯅ ꯐꯥꯒꯠꯇꯨꯅ ꯋꯥꯍꯪ ꯄꯥꯎꯍꯪ ꯇꯧꯕꯒꯤ ꯑꯌꯥꯕ ꯄꯤꯕꯤꯅꯕ ꯕꯣꯔꯣꯕꯦꯀ꯭ꯔꯥ ꯄꯨꯂꯤꯁꯅ ꯀꯣꯔꯠꯇ ꯆꯦꯔꯣꯜ ꯑꯃ ꯊꯥꯔꯛꯈꯤ ꯍꯥꯏꯔꯤ꯫ ꯄꯨꯂꯤꯁꯅ ꯊꯥꯔꯛꯈꯤꯕ ꯆꯦꯔꯣꯜ ꯑꯗꯨ ꯌꯦꯡꯁꯤꯜꯂꯕ ꯃꯇꯨꯡꯗ ꯃꯍꯥꯛꯄꯨ ꯊꯥ ꯑꯁꯤꯒꯤ 18 ꯐꯥꯎꯕ ꯀꯣꯔꯠꯅ ꯄꯨꯂꯤꯁ ꯀꯁꯇꯗꯤ ꯔꯤꯃꯥꯟ ꯇꯧꯈꯤ ꯍꯥꯏꯔꯤ꯫ ꯑꯇꯣꯞꯄ ꯄꯥꯎ ꯑꯃꯅ, ꯉꯝꯈꯩ ꯁꯝꯕꯜ ꯅꯥꯒꯥ ꯂꯨꯞꯁꯤꯡꯅ ꯌꯥꯅꯤꯡꯗꯦ, ꯋꯥꯔꯅꯤꯡ ꯇꯧꯔꯤ꯫ ꯃꯅꯤꯄꯨꯔꯒ ꯃ꯭ꯌꯥꯟꯃꯥꯔꯒ ꯇꯥꯏꯅꯕ ꯅꯥꯒꯥ ꯇꯥꯕ ꯃꯐꯝꯁꯤꯡꯗ ꯉꯝꯈꯩ ꯁꯝꯕꯜ ꯈꯥꯕꯒꯤ ꯊꯕꯛ ꯅꯥꯒꯥ ꯂꯨꯞꯁꯤꯡꯅ ꯀꯟꯅ ꯌꯥꯅꯤꯡꯗꯕ ꯐꯣꯡꯗꯣꯛꯅꯗꯨꯅ ꯅꯥꯒꯥꯁꯤꯡ ꯇꯣꯈꯥꯏ ꯇꯣꯈꯥꯏ ꯇꯥꯍꯟꯅꯅꯕ ꯊꯕꯛꯁꯤꯡ ꯃꯈꯥ ꯆꯠꯊꯔꯛꯂꯕꯗꯤ ꯄꯥꯝꯗꯕ ꯊꯧꯗꯣꯛꯁꯤꯡ ꯊꯣꯛꯂꯛꯄ ꯌꯥꯏ ꯍꯥꯏꯅ ꯋꯥꯔꯅꯤꯡ ꯇꯧꯔꯤ꯫ UNCꯒꯤ ꯄꯕ꯭ꯂꯤꯁꯤꯇꯤ ꯋꯤꯡꯒꯤ ꯆꯦꯔꯣꯜ ꯑꯃꯅ ꯐꯣꯡꯗꯣꯔꯛꯄꯒꯤ ꯃꯇꯨꯡ ꯏꯟꯅ, ꯍꯥꯟꯅꯗꯒꯤ ꯍꯧꯅ ꯏꯟꯗꯤꯌꯥ ꯒꯣꯚꯔꯟꯃꯦꯟꯠꯀꯤ ꯍꯣꯝ ꯃꯤꯅꯤꯁꯇ꯭ꯔꯤꯗ ꯏꯟꯗꯤꯌꯥ ꯑꯃꯗꯤ ꯃ꯭ꯌꯥꯟꯃꯥꯔꯒꯤ ꯂꯣꯟꯅꯕ ꯅꯥꯒꯥ ꯇꯥꯕ ꯃꯐꯝꯁꯤꯡꯗ ꯉꯝꯈꯩ ꯁꯝꯕꯜ ꯈꯥꯕꯒꯤ ꯊꯕꯛ ꯂꯧꯈꯠꯇꯅꯕ ꯃꯃꯥꯡ ꯆꯍꯤꯒꯤ ꯖꯅꯋꯥꯔꯤ 19ꯗ ꯆꯦꯔꯣꯜ ꯄꯤꯁꯤꯟꯈꯤꯕꯅꯤ ꯍꯥꯏꯕ ꯋꯥꯐꯝꯁꯤ ꯊꯝꯂꯛꯂꯤ꯫ ꯑꯗꯨꯕꯨ UNC, CNPO, ꯑꯟꯁꯝ ꯑꯃꯗꯤ ꯑꯇꯩ ꯂꯨꯞꯁꯤꯡꯒ ꯂꯣꯏꯅꯅ ꯁꯥꯇꯪ, ꯆꯣꯛꯇꯣꯡ, ꯂꯝꯂꯣꯡ ꯈꯨꯅꯧ ꯑꯃꯁꯨꯡ ꯋꯥꯛꯁꯨ ꯈꯨꯟꯅꯆꯤꯡꯕꯗ ꯊꯥ ꯑꯁꯤꯒꯤ 15ꯗ ꯆꯠꯇꯨꯅ ꯌꯦꯡꯁꯤꯜꯂꯨꯕꯗ ꯉꯝꯈꯩ ꯌꯨꯝꯕꯤ 81ꯒꯤ ꯄꯔꯤꯡꯗ ꯉꯝꯈꯩ ꯁꯝꯕꯜ ꯈꯥꯕꯒꯤ ꯊꯕꯛꯁꯤꯡ ꯆꯠꯊꯗꯨꯅ ꯂꯩꯔꯝꯈꯤꯕꯅꯤ ꯍꯥꯏꯔꯤ꯫ ꯑꯃꯔꯣꯝꯗꯅ ꯃꯅꯤꯄꯨꯔ ꯄꯨꯂꯤꯁꯇꯒꯤ ꯊꯥꯗꯣꯔꯛꯄ ꯋꯥꯔꯣꯜ ꯑꯃꯗꯅ, ꯉꯔꯥꯡ ꯇꯥꯡ 16 ꯊꯥ 1 ꯏꯪ 2025ꯗ ꯁꯦꯀꯨꯔꯤꯇꯤ ꯐꯣꯔꯁꯁꯤꯡꯅ ꯃꯤꯑꯣꯏ ꯆꯤꯡꯁꯦꯟ ꯆꯍꯤ 36 ꯁꯨꯔꯕ ꯑꯃꯁꯨꯡ ꯃꯤꯁꯇꯔ L ꯄꯥꯎꯁꯨꯂꯥꯜ ꯁꯤꯝꯇꯦ ꯆꯍꯤ 38 ꯀꯧꯕ ꯃꯤꯑꯣꯏ ꯑꯅꯤ ꯃꯇꯥ ꯚꯤꯂꯦꯖ ꯆꯨꯔꯆꯥꯟꯄꯨꯔꯗꯒꯤ ꯕ꯭ꯔꯥꯎꯟ ꯁꯨꯒꯔ ꯁꯣꯞ ꯀꯦꯁ 208 ꯂꯣꯏꯅꯅ WY ꯌꯥꯕꯥ ꯇꯦꯕ꯭ꯂꯦꯠꯁꯤꯡ 1,73,000 ꯑꯃꯁꯨꯡ ꯀꯦꯁ ꯑꯣꯏꯅ 1,337,500ꯒ ꯂꯣꯏꯅꯅ ꯐꯣꯔ ꯋꯤꯂꯔ ꯚꯤꯍꯤꯀꯜꯗꯒꯤ ꯐꯥꯒꯠꯄ ꯉꯝꯂꯦ ꯍꯥꯏꯔꯤ꯫ ꯂꯣꯏꯅꯅ ꯀꯦꯁ ꯑꯃ ꯂꯧꯈꯠꯄꯒ ꯂꯣꯏꯅꯅ ꯃꯈꯥ ꯇꯥꯕ ꯊꯤꯒꯠꯄꯒꯤ ꯊꯕꯛ ꯆꯠꯊꯔꯒꯅꯤ ꯍꯥꯏꯅꯁꯨ ꯆꯦꯔꯣꯜ ꯑꯁꯤꯗ ꯄꯜꯂꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯍꯧꯔꯛꯂꯤꯕ ꯃꯤꯔꯣꯜꯁꯤꯡ ꯌꯥꯀꯥꯏꯍꯟꯕ ꯑꯃꯗꯤ ꯃꯈꯣꯏꯗ ꯃꯥꯏ ꯄꯥꯛꯀꯅꯤ ꯍꯥꯏꯕꯒꯤ ꯑꯥꯁꯥ ꯄꯤꯕ ꯃꯊꯧ ꯇꯥꯏ, ꯃꯤꯅꯤꯁꯇꯔ ꯕꯁꯟꯇ ꯀꯨꯃꯥꯔ꯫ ꯍꯧꯔꯛꯂꯤꯕ ꯃꯤꯔꯣꯜꯁꯤꯡ ꯌꯥꯀꯥꯏꯍꯟꯕ ꯑꯃꯗꯤ ꯃꯈꯣꯏꯗ ꯃꯥꯏ ꯄꯥꯛꯀꯅꯤ ꯍꯥꯏꯕꯒꯤ ꯇꯔꯪ ꯇꯔꯪꯕ ꯑꯥꯁꯥ ꯑꯃ ꯄꯤꯕ ꯍꯥꯏꯕꯁꯤ ꯌꯥꯝꯅꯃꯛ ꯃꯊꯧ ꯇꯥꯏ ꯍꯥꯏꯅ ꯏꯗꯨꯀꯦꯁꯟ ꯃꯤꯅꯤꯁꯇꯔ ꯊꯧꯅꯥꯎꯖꯝ ꯕꯁꯟꯇ ꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯅꯦꯁꯅꯦꯜ ꯁ꯭ꯄꯣꯔꯠꯁ ꯌꯨꯅꯤꯚꯔꯁꯤꯇꯤ ꯏꯝꯐꯥꯜꯒꯤ ꯇꯔꯦꯠꯁꯨꯕ ꯃꯄꯣꯛ ꯀꯨꯝꯑꯣꯟ ꯊꯧꯔꯝꯗ ꯃꯍꯥꯛꯅ ꯐꯣꯡꯗꯣꯛꯈꯤꯕꯅꯤ꯫ ꯈꯨꯃꯟ ꯂꯝꯄꯥꯛ ꯁ꯭ꯄꯣꯔꯠ ꯀꯝꯄ꯭ꯂꯦꯛꯁꯇ ꯉꯁꯤ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯏꯗꯨꯀꯦꯁꯟ ꯃꯤꯅꯤꯁꯇꯔ ꯊꯧꯅꯥꯎꯖꯝ ꯕꯁꯟꯇ ꯀꯨꯃꯥꯔꯅ ꯍꯥꯏ, ꯄꯤꯛꯈ꯭ꯔꯕ ꯁ꯭ꯇꯦꯠ ꯑꯁꯤꯗ ꯂꯩꯕꯥꯛ ꯑꯁꯤꯒꯤ ꯁꯥꯟꯅ ꯈꯣꯠꯅꯕꯒꯤ ꯂꯝꯗ ꯈ꯭ꯋꯥꯏꯗꯒꯤ ꯃꯒꯨꯟ ꯂꯩꯕ ꯌꯨꯅꯤꯚꯔꯁꯤꯇꯤ ꯑꯃ ꯊꯝꯕ ꯉꯝꯕ ꯑꯁꯤ ꯑꯩꯈꯣꯏꯒꯤ ꯆꯥꯎꯊꯣꯛꯆꯅꯤꯡꯉꯥꯏꯅꯤ꯫ ꯁ꯭ꯇꯦꯠ ꯑꯁꯤꯗ ꯌꯨꯅꯤꯚꯔꯁꯤꯇꯤ ꯑꯁꯤ ꯃꯥꯏ ꯄꯥꯛꯅ ꯆꯂꯥꯏꯅꯕ ꯍꯣꯠꯅꯕꯗ ꯌꯨꯅꯤꯚꯔꯁꯤꯇꯤ ꯑꯁꯤꯒꯤ ꯐꯦꯀꯜꯇꯤ ꯑꯃꯗꯤ ꯃꯍꯩꯔꯣꯏꯁꯤꯡꯅ ꯂꯧꯔꯤꯕ ꯊꯧꯗꯥꯡ ꯑꯁꯤ ꯌꯥꯝꯅ ꯃꯒꯨꯟ ꯂꯩꯕ ꯑꯃꯅꯤ꯫ ꯃꯅꯤꯄꯨꯔ ꯑꯁꯤ ꯂꯩꯕꯥꯛ ꯑꯁꯤꯒꯤ ꯁ꯭ꯄꯣꯔꯠꯀꯤ ꯄꯥꯋꯔ ꯍꯥꯎꯁꯅꯤ ꯍꯥꯏꯕꯗ ꯍꯥꯏꯃꯟꯕ ꯊꯣꯛꯂꯣꯏ꯫ ꯄꯤꯛꯈ꯭ꯔꯕ ꯁ꯭ꯇꯦꯠ ꯑꯁꯤꯗ ꯍꯧꯖꯤꯛ ꯐꯥꯎꯕꯗ ꯑꯣꯂꯦꯝꯄꯤꯌꯟ 19 ꯄꯨꯊꯣꯛꯈ꯭ꯔꯦ꯫ ꯍꯦꯟꯅ ꯁꯤꯡꯊꯥꯅꯤꯡꯉꯥꯏ ꯑꯣꯏꯔꯤꯕꯗꯤ ꯑꯣꯂꯦꯝꯄꯤꯌꯟ 19 ꯑꯁꯤꯒꯤ ꯃꯅꯨꯡꯗ 11ꯗꯤ ꯅꯨꯄꯤ ꯁꯥꯟꯅꯔꯣꯏꯁꯤꯡꯅ ꯑꯣꯏꯔꯤꯕꯁꯤꯅꯤ꯫ ꯃꯁꯤꯅ ꯂꯝꯗꯝ ꯑꯁꯤꯒꯤ ꯅꯨꯄꯤꯁꯤꯡꯒꯤ ꯊꯧꯅꯥ ꯂꯤꯡꯖꯦꯜ ꯑꯗꯨ ꯃꯌꯦꯛ ꯁꯦꯡꯅ ꯇꯥꯛꯂꯤ꯫ ꯑꯃꯔꯣꯝꯗ ꯄꯔ ꯀꯦꯄꯤꯇꯥꯗ ꯌꯦꯡꯂꯕꯗꯤ ꯂꯩꯕꯥꯛ ꯑꯁꯤꯒꯤ ꯑꯣꯏꯅ ꯁꯥꯟꯅꯔꯣꯏ ꯈ꯭ꯋꯥꯏꯗꯒꯤ ꯄꯨꯊꯣꯛꯄ ꯁ꯭ꯇꯦꯠ ꯑꯁꯤ ꯃꯅꯤꯄꯨꯔꯅꯤ ꯍꯥꯏꯅ ꯍꯥꯏꯕ ꯌꯥꯏ꯫ ꯅꯦꯁꯅꯦꯜ ꯁ꯭ꯄꯣꯔꯠ ꯌꯨꯅꯤꯚꯔꯁꯤꯇꯤꯗ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠ ꯑꯃꯗꯤ ꯌꯨꯅꯤꯌꯟ ꯇꯦꯔꯤꯇꯣꯔꯤ 27ꯀꯤ ꯃꯍꯩꯔꯣꯏꯁꯤꯡꯅ ꯁꯥꯟꯅ ꯈꯣꯠꯅꯕꯒꯤ ꯂꯝꯗ ꯃꯍꯩ ꯃꯁꯤꯡ ꯇꯝꯂꯤ ꯇꯥꯕꯗ ꯑꯄꯦꯟꯕ ꯄꯣꯛꯏ꯫ ꯌꯨꯅꯤꯚꯔꯁꯤꯇꯤ ꯑꯁꯤꯗ ꯇꯣꯉꯥꯟ ꯇꯣꯉꯥꯟꯕ ꯀꯥꯡꯂꯨꯞ ꯐꯨꯔꯨꯞꯀꯤ ꯃꯍꯩꯔꯣꯏꯁꯤꯡꯅ ꯃꯍꯩ ꯇꯝꯂꯤꯕ ꯑꯁꯤꯒꯤ ꯐꯤꯕꯝ ꯑꯁꯤ ꯌꯦꯡꯂꯨꯔꯒꯗꯤ ꯌꯨꯅꯤꯚꯔꯁꯤꯇꯤ ꯑꯁꯤ ꯃꯤꯅꯤ ꯏꯟꯗꯤꯌꯥ ꯑꯃꯅꯤ ꯍꯥꯏꯕ ꯐꯥꯎꯕ ꯌꯥꯏ꯫ ꯁꯥꯟꯅ ꯈꯣꯠꯅꯕꯅ ꯃꯤꯑꯣꯏꯕꯒꯤ ꯄꯨꯟꯁꯤ ꯑꯃꯗꯤ ꯂꯩꯕꯥꯛ ꯑꯗꯨꯗ ꯂꯧꯔꯤꯕ ꯊꯧꯗꯥꯡ ꯑꯁꯤ ꯑꯩꯈꯣꯏꯅ ꯈꯪꯕ ꯃꯊꯧ ꯇꯥꯏ꯫ ꯃꯅꯤꯄꯨꯔꯗ ꯅꯦꯁꯅꯦꯜ ꯁ꯭ꯄꯣꯔꯠ ꯌꯨꯅꯤꯚꯔꯁꯤꯇꯤ ꯑꯃ ꯊꯝꯕ ꯑꯁꯤꯗ ꯁ꯭ꯇꯦꯠ ꯑꯁꯤꯒꯤ ꯊꯣꯏꯗꯣꯛ ꯍꯦꯟꯗꯣꯛꯄ ꯁꯥꯟꯅꯔꯣꯏꯁꯤꯡꯒꯤ ꯊꯧꯗꯥꯡ ꯀꯌꯥ ꯌꯥꯎꯔꯤꯕꯅ ꯃꯈꯣꯏꯁꯤꯡ ꯂꯩꯔꯝꯗ꯭ꯔꯕꯗꯤ ꯁ꯭ꯇꯦꯠ ꯑꯁꯤꯗ ꯂꯩꯕꯥꯛ ꯑꯁꯤꯒꯤ ꯂꯦꯝꯖꯅꯤꯡꯉꯥꯏ ꯑꯣꯏꯔꯕ ꯁ꯭ꯄꯣꯔꯠ ꯌꯨꯅꯤꯚꯔꯁꯤꯇꯤ ꯑꯃ ꯂꯤꯡꯕ ꯍꯥꯏꯕꯁꯤ ꯑꯣꯏꯊꯣꯛꯇꯦ ꯍꯥꯏꯈꯤ꯫ ꯃꯍꯥꯛꯅ ꯃꯈꯥ ꯇꯥꯅ ꯍꯥꯏ, ꯑꯩꯈꯣꯏꯅ ꯃꯥꯏ ꯄꯥꯛꯄ ꯃꯤꯑꯣꯏ ꯑꯃꯃꯝ ꯑꯣꯏꯅꯕ ꯍꯣꯠꯅꯕꯗ ꯗꯤꯁꯤꯄ꯭ꯂꯤꯟ ꯂꯩꯕ ꯌꯥꯝꯅ ꯇꯉꯥꯏ ꯐꯗꯦ꯫ ꯃꯁꯥꯒꯤ ꯍꯩꯊꯣꯏ ꯁꯤꯡꯊꯣꯏꯕ ꯀꯌꯥ ꯂꯩꯔꯒꯁꯨ ꯗꯤꯁꯤꯄ꯭ꯂꯤꯟ ꯌꯥꯎꯗ꯭ꯔꯒꯗꯤ ꯃꯥꯏ ꯄꯥꯛꯄ ꯃꯤꯁꯛ ꯑꯃ ꯀꯩꯗꯧꯅꯨꯡꯗ ꯑꯣꯏꯕ ꯉꯝꯂꯣꯏ꯫ ꯁ꯭ꯇꯦꯠ ꯑꯁꯤꯒꯤ ꯑꯣꯏꯅ ꯂꯩꯔꯤꯕ ꯈꯨꯃꯟ ꯂꯝꯄꯥꯛ ꯁ꯭ꯄꯣꯔꯠ ꯀꯝꯄ꯭ꯂꯦꯛꯁ ꯑꯁꯤ ꯂꯩꯕꯥꯛ ꯑꯁꯤꯒꯤ ꯌꯥꯝꯅ ꯁꯤꯡꯊꯥꯅꯤꯡꯉꯥꯏ ꯑꯣꯏꯕ ꯁ꯭ꯄꯣꯔꯠ ꯀꯝꯄ꯭ꯂꯦꯛꯁ ꯑꯃꯅꯤ꯫ ꯁ꯭ꯄꯣꯔꯠ ꯀꯝꯄ꯭ꯂꯦꯛꯁ ꯑꯁꯤ ꯑꯁꯤꯒꯨꯝꯕ ꯊꯥ ꯑꯁꯤꯗ ꯄꯨꯈꯠꯅꯕ ꯍꯣꯠꯅꯕꯗ ꯑꯩꯈꯣꯏꯒꯤ ꯑꯍꯜ ꯂꯃꯟꯁꯤꯡꯅ ꯋꯥꯅ ꯍꯣꯠꯅꯔꯛꯈꯤꯕꯅꯤ꯫ ꯃꯈꯣꯏꯒꯤ ꯊꯧꯗꯥꯡꯁꯤꯡ ꯑꯩꯈꯣꯏꯅ ꯀꯥꯎꯐꯝ ꯊꯣꯛꯇꯦ ꯍꯥꯏꯈꯤ꯫ ꯊꯧꯔꯝ ꯑꯗꯨ ꯃꯔꯤ ꯂꯩꯅꯕ ꯅꯦꯁꯅꯦꯜ ꯁ꯭ꯄꯣꯔꯠ ꯌꯨꯅꯤꯚꯔꯁꯤꯇꯤ ꯏꯝꯐꯥꯜꯒꯤ ꯚꯥꯏꯁ ꯆꯥꯟꯁꯦꯂꯔ ꯄ꯭ꯔꯣꯐꯦꯁꯔ ꯎꯁꯥ ꯑꯦꯁ ꯅꯌꯔꯅ ꯍꯥꯏ, ꯂꯩꯕꯥꯛ ꯑꯁꯤꯒꯤ ꯌꯥꯝꯅ ꯂꯦꯝꯖꯅꯤꯡꯉꯥꯏ ꯑꯣꯏꯕ ꯁ꯭ꯄꯣꯔꯠꯀꯤ ꯌꯨꯅꯤꯚꯔꯁꯤꯇꯤ ꯑꯃ ꯃꯅꯤꯄꯨꯔꯗ ꯂꯩꯕꯁꯤ ꯌꯥꯝꯅ ꯆꯥꯎꯊꯣꯛꯆꯅꯤꯡꯉꯥꯏꯅꯤ꯫ ꯌꯨꯅꯤꯚꯔꯁꯤꯇꯤ ꯑꯁꯤꯗ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠ ꯑꯃꯗꯤ ꯌꯨꯅꯤꯌꯟ ꯇꯦꯔꯤꯇꯣꯔꯤ 27ꯇꯒꯤ ꯃꯍꯩꯔꯣꯏꯁꯤꯡꯅ ꯃꯍꯩ ꯃꯁꯤꯡ ꯇꯝꯂꯤ꯫ ꯌꯨꯅꯤꯚꯔꯁꯤꯇꯤ ꯑꯁꯤ ꯃꯤꯅꯤ ꯏꯟꯗꯤꯌꯥ ꯑꯃꯅꯤ꯫ ꯌꯨꯅꯤꯚꯔꯁꯤꯇꯤ ꯑꯁꯤ ꯃꯥꯏ ꯄꯥꯛꯅ ꯆꯂꯥꯏꯅꯕ ꯍꯣꯠꯅꯕꯗ ꯑꯆꯧꯕ ꯊꯧꯗꯥꯡ ꯂꯧꯔꯤꯕꯁꯤ ꯌꯨꯅꯤꯚꯔꯁꯤꯇꯤ ꯑꯁꯤꯒꯤ ꯐꯦꯀꯜꯇꯤ ꯃꯦꯝꯕꯔꯁꯤꯡꯅꯤ꯫ ꯈꯨꯃꯟ ꯂꯝꯄꯥꯛ ꯁ꯭ꯄꯣꯔꯠ ꯀꯝꯄ꯭ꯂꯦꯛꯁ ꯑꯁꯤ ꯂꯩꯕꯥꯛ ꯑꯁꯤꯒꯤ ꯌꯥꯝꯅ ꯁꯤꯡꯊꯥꯅꯤꯡꯉꯥꯏ ꯑꯣꯏꯕ ꯁ꯭ꯄꯣꯔꯠ ꯀꯝꯄ꯭ꯂꯦꯛꯁ ꯑꯃꯅꯤ꯫ ꯀꯝꯄ꯭ꯂꯦꯛꯁ ꯑꯁꯤꯗ ꯂꯩꯗꯨꯅ ꯊꯕꯛ ꯇꯧꯕ ꯐꯪꯕ ꯑꯁꯤ ꯑꯄꯦꯟꯕ ꯄꯣꯛꯏ, ꯂꯣꯏꯅꯅ ꯂꯝꯗꯝ ꯑꯁꯤꯒꯤ ꯅꯨꯄꯤꯁꯤꯡ ꯑꯁꯤ ꯌꯥꯝꯅ ꯇꯝꯖꯅꯤꯡꯉꯥꯏ ꯑꯣꯏ꯫ ꯃꯈꯣꯏꯗꯒꯤ ꯃꯍꯥꯛ ꯃꯁꯥꯅ ꯂꯧꯁꯤꯡ ꯀꯌꯥ ꯑꯃ ꯐꯪꯕ ꯉꯝꯃꯤ ꯍꯥꯏꯅꯁꯨ ꯃꯍꯥꯛꯅ ꯃꯈꯥ ꯇꯥꯈꯤ꯫ ꯑꯇꯣꯞꯄ ꯄꯥꯎ ꯑꯃꯗꯅ, ꯃꯤꯗꯤꯌꯥ ꯁꯦꯟꯁꯤꯇꯥꯏꯖꯦꯁꯟ ꯄ꯭ꯔꯣꯒ꯭ꯔꯥꯝ ꯄꯥꯡꯊꯣꯛꯈ꯭ꯔꯦ꯫ ꯑꯣꯐꯤꯁꯤꯌꯦꯜꯁꯤꯡꯅ ꯐꯤꯖꯤꯀꯦꯜ ꯆꯂꯥꯟ ꯀꯛꯄꯒꯤ ꯃꯍꯨꯠ ꯏ-ꯆꯂꯥꯟ ꯑꯣꯏꯅ ꯀꯛꯄꯤꯌꯨ, ꯇ꯭ꯔꯥꯟꯁꯄꯣꯔꯠ ꯁꯦꯀ꯭ꯔꯦꯇꯔꯤ꯫ ꯇ꯭ꯔꯥꯐꯤꯛꯀꯤ ꯀꯥꯡꯂꯣꯟ ꯊꯨꯒꯥꯏꯕꯁꯤꯡ ꯆꯩꯔꯥꯛ ꯐꯪꯍꯟꯅꯕ ꯏꯟꯇꯦꯂꯤꯖꯦꯟꯁ ꯇ꯭ꯔꯥꯐꯤꯛ ꯃꯦꯅꯦꯖꯃꯦꯟꯠ ꯁꯤꯁꯇꯦꯝ ꯃꯅꯤꯄꯨꯔꯗꯁꯨ ꯂꯥꯛꯂꯒꯅꯤ ꯍꯥꯏꯕꯒꯤ ꯊꯥꯖꯕ ꯂꯩꯔꯦ, SP traffic. National Road Safety Month 2025ꯀ ꯃꯔꯤ ꯂꯩꯅꯅ One Day Media Sensitization Program ꯑꯁꯤ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯄꯥꯡꯊꯣꯛꯈ꯭ꯔꯦ꯫ ꯃꯅꯤꯄꯨꯔ ꯂꯩꯉꯥꯛꯀꯤ ꯗꯥꯏꯔꯦꯛꯇꯣꯔꯦꯠ ꯑꯣꯐ ꯇ꯭ꯔꯥꯟꯁꯄꯣꯔꯠ ꯑꯃꯗꯤ All Manipur Working Journalist Union, ꯑꯥꯝꯖꯨꯅ ꯁꯤꯟꯗꯨꯅ ꯄꯥꯡꯊꯣꯛꯈꯤꯕ ꯊꯧꯔꯝ ꯑꯗꯨꯗ ꯇ꯭ꯔꯥꯟꯁꯄꯣꯔꯠ ꯑꯃꯗꯤ ꯚꯦꯇꯤꯅꯔꯤ ꯑꯦꯟ ꯑꯦꯅꯤꯃꯦꯜ ꯍꯁꯕꯦꯟꯗ꯭ꯔꯤꯒꯤ ꯁꯦꯀ꯭ꯔꯦꯇꯔꯤꯒꯤ ꯃꯥꯏꯀꯦꯜꯁ ꯑꯁꯣꯝ, ꯇ꯭ꯔꯥꯟꯁꯄꯣꯔꯠ ꯗꯥꯏꯔꯦꯛꯇꯔ ꯅꯦꯕꯦꯗꯤꯇꯥ ꯂꯩꯔꯦꯟꯂꯥꯛꯄꯝ, ꯑꯦꯗꯤꯇꯔꯁ ꯒꯤꯜꯁ ꯃꯅꯤꯄꯨꯔ, EGMꯒꯤ ꯄ꯭ꯔꯁꯤꯗꯦꯟꯠ ꯈꯣꯒꯦꯟꯗ꯭ꯔ ꯈꯣꯡꯗ꯭ꯔꯝ ꯑꯃꯗꯤ All Manipur Working Journalist Union, ꯑꯥꯝꯖꯨꯒꯤ president Bijoy ꯀꯛꯆꯤꯡꯇꯥꯕꯝ ꯑꯃꯗꯤ SP traffic ꯄ꯭ꯔꯃꯦꯁ ꯑꯔꯥꯝꯕꯝꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯇ꯭ꯔꯥꯟꯁꯄꯣꯔꯠ ꯑꯃꯗꯤ ꯚꯦꯇꯤꯅꯔꯤ ꯑꯦꯟ ꯑꯦꯅꯤꯃꯦꯜ ꯍꯁꯕꯦꯟꯗ꯭ꯔꯤꯒꯤ ꯁꯦꯀ꯭ꯔꯦꯇꯔꯤ ꯃꯥꯏꯀꯦꯜꯁ ꯑꯁꯣꯝꯅ ꯐꯣꯡꯗꯣꯛꯈꯤꯕꯗ, ꯇ꯭ꯔꯥꯟꯁꯄꯣꯔꯠ ꯗꯤꯄꯥꯔꯠꯃꯦꯟꯠꯀꯤ ꯑꯣꯏꯅ ꯐꯤꯖꯤꯀꯦꯜ ꯆꯂꯥꯟꯒꯤ ꯃꯍꯨꯠ ꯏ-ꯆꯂꯥꯟ ꯑꯣꯏꯅ ꯃꯍꯨꯠ ꯁꯤꯟꯈ꯭ꯔꯦ꯫ ꯐꯤꯖꯤꯀꯦꯜ ꯆꯂꯥꯟ ꯀꯛꯅꯅꯕ ꯍꯣꯠꯅꯔꯛꯄꯗ ꯃꯤꯌꯥꯝꯅ ꯌꯥꯕꯤꯒꯅꯨ꯫ ꯑꯣꯐꯤꯁꯤꯌꯦꯜꯁꯤꯡꯅꯁꯨ ꯐꯤꯖꯤꯀꯦꯜ ꯆꯂꯥꯟ ꯀꯛꯄꯒꯤ ꯃꯍꯨꯠ ꯏ-ꯆꯂꯥꯟ ꯑꯣꯏꯅ ꯀꯛꯄꯤꯌꯨ꯫ ꯃꯍꯥꯛꯅ ꯍꯥꯏ, ꯃꯤꯗꯤꯌꯥꯒꯤ ꯃꯤꯑꯣꯏꯁꯤꯡꯅ ꯔꯣꯗ ꯁꯦꯐꯇꯤꯒꯤ ꯃꯇꯥꯡꯗ ꯃꯤꯌꯥꯝꯗ ꯈꯪꯍꯟꯕꯗ ꯃꯇꯦꯡ ꯄꯥꯡꯕꯤꯌꯨ꯫ ꯂꯝꯕꯤ ꯃꯇꯥꯏꯗ ꯒꯥꯔꯤ ꯈꯥꯝꯖꯤꯜꯂꯤꯕ ꯃꯌꯥꯝ ꯑꯁꯤꯅꯁꯨ ꯑꯦꯛꯁꯤꯗꯦꯟꯠ ꯊꯣꯛꯄꯒꯤ ꯆꯥꯡ ꯍꯦꯟꯒꯠꯍꯜꯂꯤ, ꯂꯣꯏꯅꯅ ꯆꯠꯊꯣꯛ ꯆꯠꯁꯤꯟꯗꯁꯨ ꯆꯥꯎꯅ ꯑꯀꯥꯏꯕ ꯄꯤ꯫ ꯕꯤꯜꯗꯤꯡ ꯑꯃ ꯅꯠꯇ꯭ꯔꯒꯅ ꯀꯔꯤꯒꯨꯝꯕ ꯑꯃ ꯁꯥꯒꯠꯄꯗ ꯄꯥꯔꯀꯤꯡ ꯅꯤꯡꯊꯤꯅ ꯊꯝꯕꯤꯌꯨ꯫ ꯇ꯭ꯔꯥꯟꯁꯄꯣꯔꯠ ꯗꯤꯄꯥꯔꯠꯃꯦꯟꯠꯇ ꯊꯥꯔꯗ ꯄꯥꯔꯇꯤꯁꯤꯡ ꯂꯩꯔꯝꯕꯗꯨ ꯍꯧꯖꯤꯛ ꯂꯣꯏꯅ ꯂꯧꯊꯣꯛꯈ꯭ꯔꯦ꯫ ꯗꯤꯄꯥꯔꯠꯃꯦꯟꯠ ꯑꯁꯤꯒꯤ ꯁꯔꯚꯤꯁ 31ꯗꯤ ꯑꯣꯟꯂꯥꯏꯟꯒꯤ ꯈꯨꯠꯊꯥꯡꯗ ꯄꯥꯡꯊꯣꯛꯄ ꯌꯥꯔꯦ꯫ ꯃꯣꯇꯣꯔ ꯚꯤꯍꯤꯀꯜ ꯑꯦꯛ ꯑꯁꯤ ꯁꯦꯟꯇ꯭ꯔꯦꯜꯒꯤ ꯑꯣꯏꯅ ꯂꯩꯕꯅꯤ꯫ ꯁ꯭ꯇꯦꯠ ꯑꯁꯤꯅ ꯍꯦꯛꯇ ꯁꯦꯝꯗꯣꯛꯄ ꯌꯥꯗꯦ꯫ ꯒꯥꯔꯤ ꯆꯦꯛ ꯇꯧꯕ ꯑꯁꯤꯅ ꯈꯨꯗꯣꯡꯆꯥꯗꯕ ꯃꯥꯌꯣꯛꯅꯍꯟꯕ ꯌꯥꯎꯏ꯫ ꯃꯁꯤ ꯁꯦꯝꯗꯣꯛꯅꯕ ꯍꯣꯠꯅꯒꯦ, ꯑꯗꯨꯕꯨ ꯂꯣ ꯆꯠꯅꯍꯟꯅꯕ ꯍꯣꯠꯅꯕꯗ ꯃꯁꯤꯁꯨ ꯇꯉꯥꯏ ꯐꯗꯕ ꯑꯃꯗꯤ ꯑꯣꯏ꯫ ꯏ-ꯆꯂꯥꯟ ꯆꯠꯅꯕ ꯍꯧꯔꯕꯅꯤꯅ ꯆꯂꯥꯟ ꯀꯛꯄ ꯃꯇꯝꯗ ꯐꯤꯖꯤꯀꯦꯜ ꯑꯣꯏꯅ ꯊꯤꯔꯤꯕ ꯑꯁꯤ ꯑꯁꯣꯏꯕ ꯑꯃꯅꯤ꯫ ꯃꯤꯌꯥꯝꯅꯁꯨ ꯆꯂꯥꯟ ꯀꯛꯄ ꯃꯇꯝꯗ ꯏ-ꯆꯂꯥꯟ ꯀꯛꯄꯤꯌꯨ, ꯑꯇꯣꯞꯄ ꯆꯂꯥꯟ ꯂꯧꯕꯤꯒꯅꯨ꯫ ꯗ꯭ꯔꯥꯏꯚꯤꯡ ꯂꯥꯏꯁꯦꯟꯁ ꯑꯁꯤꯁꯨ ꯆꯦꯛ ꯇꯧꯔꯛꯄ ꯃꯇꯝꯗ ꯗꯤꯖꯤꯇꯦꯜ ꯂꯣꯀꯔꯗ ꯑꯣꯏꯅ ꯄꯨꯊꯣꯛꯄꯗ ꯑꯀꯥꯏꯕ ꯂꯩꯇꯦ꯫ ꯒꯥꯔꯤꯒꯤ ꯑꯍꯟꯕ ꯑꯣꯏꯔꯕꯁꯨ ꯅꯝꯕꯔ ꯊꯦꯠꯇꯕ ꯒꯥꯔꯤ ꯂꯝꯕꯤꯗ ꯊꯧꯕ ꯍꯥꯏꯕꯁꯤ ꯀꯥꯡꯂꯣꯟꯒꯤ ꯃꯇꯨꯡ ꯏꯟꯅ ꯌꯥꯗꯦ꯫ ꯍꯤꯠ ꯑꯃꯁꯨꯡ ꯔꯟ ꯀꯦꯁ ꯊꯣꯛꯄꯗ ꯚꯤꯛꯇꯤꯝ ꯑꯗꯨ ꯂꯩꯈꯤꯗ꯭ꯔꯕ ꯑꯃꯗꯤ ꯆꯦꯟꯅꯔꯤꯕ ꯒꯥꯔꯤ ꯑꯗꯨ ꯊꯤꯕ ꯐꯪꯗ꯭ꯔꯕꯗꯤ ꯃꯔꯤ ꯂꯩꯅꯕ DCꯒꯤ ꯈꯨꯠꯊꯥꯡꯗ ꯍꯤꯠ ꯑꯦꯟ ꯔꯟ ꯀꯝꯄꯦꯟꯁꯦꯁꯟ ꯁ꯭ꯀꯤꯝꯒꯤ ꯃꯈꯥꯗ ꯁꯦꯟꯊꯪ ꯐꯪꯒꯅꯤ꯫ ꯃꯅꯤꯄꯨꯔꯒꯤ ꯑꯍꯥꯟꯕ ꯑꯣꯏꯅ ꯊꯧꯕꯥꯜ ꯗꯤꯁꯇ꯭ꯔꯤꯛꯇ ꯁ꯭ꯀꯤꯝ ꯑꯁꯤꯒꯤ ꯀꯥꯟꯅꯕ ꯐꯪꯕ ꯂꯩꯈ꯭ꯔꯦ꯫ ꯃꯣꯇꯣꯔ ꯚꯤꯍꯤꯀꯜꯒ ꯃꯔꯤ ꯂꯩꯅꯅ ꯑꯄꯨꯟꯕ ꯁꯔꯚꯤꯁ 58 ꯂꯩꯕꯒꯤ ꯃꯅꯨꯡꯗ ꯁꯔꯚꯤꯁ 31ꯗꯤ ꯑꯣꯟꯂꯥꯏꯟꯒꯤ ꯈꯨꯠꯊꯥꯡꯗ ꯃꯤꯌꯥꯝꯅ ꯁꯤꯖꯤꯟꯅꯕ ꯌꯥꯔꯦ꯫ ꯂꯦꯝꯍꯧꯔꯤꯕ ꯁꯔꯚꯤꯁꯁꯤꯡꯁꯨ ꯑꯣꯟꯂꯥꯏꯟꯒꯤ ꯈꯨꯠꯊꯥꯡꯗ ꯑꯣꯟꯊꯣꯛꯅꯕ ꯍꯣꯠꯅꯔꯦ ꯍꯥꯏꯈꯤ꯫ ꯃꯅꯤꯄꯨꯔ ꯄꯨꯂꯤꯁ ꯇ꯭ꯔꯥꯐꯤꯛꯀꯤ SP ꯄ꯭ꯔꯃꯣꯁ ꯑꯔꯥꯝꯕꯝꯅ ꯍꯥꯏ, ꯁ꯭ꯇꯦꯠ ꯑꯁꯤꯒꯤ ꯃꯤꯌꯥꯝ ꯖꯦꯕ꯭ꯔꯥ ꯀ꯭ꯔꯣꯁꯤꯡ ꯃꯊꯛꯇ ꯒꯥꯔꯤ ꯈꯥꯝꯖꯤꯟꯕ, ꯒꯥꯔꯤ ꯑꯆꯧꯕ ꯊꯧꯕꯗ ꯁꯤꯠ ꯕꯦꯜꯠ ꯐꯥꯗꯕ ꯑꯃꯗꯤ ꯒꯥꯔꯤ ꯃꯆꯥ ꯊꯧꯕꯗ ꯍꯦꯜꯃꯦꯠ ꯎꯞꯇꯕꯒꯤ ꯍꯩꯅꯕꯤ ꯑꯗꯨꯃꯛ ꯂꯩꯔꯤ꯫ ꯃꯅꯤꯄꯨꯔꯗ ꯂꯝꯕꯤꯒꯤ ꯑꯦꯛꯁꯤꯗꯦꯟꯠ ꯊꯣꯛꯄꯒꯤ ꯆꯥꯡ ꯋꯥꯡꯅ ꯂꯩꯕꯅ ꯃꯤꯌꯥꯝꯅꯁꯨ ꯇ꯭ꯔꯥꯐꯤꯛꯀꯤ ꯀꯥꯡꯂꯣꯟꯁꯤꯡ ꯉꯥꯛꯅ ꯆꯠꯄꯤꯌꯨ꯫ ꯑꯦꯛꯁꯤꯗꯦꯟꯠꯀꯤ ꯊꯧꯗꯣꯛ ꯑꯌꯥꯝꯕꯅ ꯒꯥꯔꯤ ꯃꯆꯥ ꯊꯧꯕ ꯃꯤꯑꯣꯏꯁꯤꯡꯅ ꯍꯦꯜꯃꯦꯠ ꯎꯞꯂꯝꯗꯕꯗꯒꯤ ꯍꯦꯟꯅ ꯑꯁꯣꯛ ꯑꯄꯟ ꯅꯪꯕ ꯑꯃꯗꯤ ꯃꯤꯁꯤ ꯃꯤꯅꯥ ꯀꯌꯥ ꯌꯥꯎꯔꯤ꯫ ꯇ꯭ꯔꯥꯐꯤꯛꯀꯤ ꯀꯥꯡꯂꯣꯟ ꯊꯨꯒꯥꯏꯕꯁꯤꯡꯒꯤ ꯃꯊꯛꯇ ꯑꯣꯇꯣ ꯖꯦꯅꯦꯔꯦꯇꯦꯗ ꯆꯂꯥꯟꯒꯤ ꯈꯨꯠꯊꯥꯡꯗ ꯆꯩꯔꯥꯛ ꯐꯪꯍꯟꯒꯗꯧꯔꯤꯕ ꯏꯟꯇꯦꯂꯤꯖꯦꯟꯁ ꯇ꯭ꯔꯥꯐꯤꯛ ꯃꯦꯅꯦꯖꯃꯦꯟꯠ ꯁꯤꯁꯇꯦꯝ ꯃꯅꯤꯄꯨꯔꯗꯁꯨ ꯂꯥꯛꯂꯒꯅꯤ ꯍꯥꯏꯕꯒꯤ ꯊꯥꯖꯕ ꯂꯩꯔꯦ ꯍꯥꯏꯅ ꯐꯣꯡꯗꯣꯛꯈꯤ꯫ ꯃꯈꯥ ꯆꯠꯊꯔꯛꯄ ꯑꯣꯏꯅ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯔꯤ꯫ CMꯒꯤ ꯋꯥꯐꯝ ꯆꯤꯟꯒ ꯈꯨꯠꯀ ꯃꯥꯟꯅꯕ ꯑꯣꯏꯕꯤꯌꯨ꯫ BJP Manipur ꯄ꯭ꯔꯗꯦꯁꯀꯤ ꯊꯝꯕꯥꯜ ꯁꯪꯂꯦꯟ ꯊꯥ ꯑꯁꯤꯒꯤ 14ꯗ ꯄꯥꯡꯊꯣꯛꯈꯤꯕ ꯁꯝꯕꯤꯙꯥꯟ ꯒꯧꯔꯕ ꯑꯚꯤꯌꯥꯟ, ꯑꯋꯥꯔ ꯀꯟꯁꯇꯤꯇ꯭ꯌꯨꯁꯟ, ꯑꯋꯥꯔ ꯄ꯭ꯔꯥꯏꯗꯀꯤ ꯊꯧꯔꯝꯗ ꯁꯔꯨꯛ ꯌꯥꯈꯤꯕ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈꯤꯕꯗ, ꯃꯅꯤꯄꯨꯔ ꯀꯥꯏꯕ ꯍꯥꯏꯕꯗꯨꯗꯤ ꯏꯉꯛ ꯀꯛꯈ꯭ꯔꯕ ꯃꯇꯨꯡꯗ ꯑꯣꯏꯒꯗ꯭ꯔꯥ? ꯑꯩꯍꯥꯛ ꯂꯩꯔꯤꯕ ꯃꯈꯩꯗꯤ ꯑꯣꯏꯔꯣꯏ ꯍꯥꯏꯕ ꯋꯥꯐꯝ ꯑꯗꯨꯅ ꯃꯤꯌꯥꯝꯒꯤ ꯃꯐꯝꯗ ꯑꯄꯨꯟꯕꯒꯤ ꯁꯛꯇꯝ ꯀꯥꯏꯈ꯭ꯔꯒꯗ꯭ꯔꯥ ꯍꯥꯏꯕꯒꯤ ꯆꯤꯡꯅꯕ ꯑꯃꯗꯤ ꯑꯋꯥꯕ ꯂꯩꯔꯛꯈꯤꯕꯗꯨ ꯈꯔ ꯃꯈꯩ ꯅꯤꯡꯁꯥ ꯍꯟꯗꯣꯛꯍꯜꯂꯤ꯫ ꯆꯤꯐ ꯃꯤꯅꯤꯁꯇꯔꯒꯤ ꯋꯥꯐꯝ ꯑꯁꯤ ꯃꯔꯩꯕꯥꯛ ꯑꯃꯁꯨꯡ ꯃꯤꯌꯥꯝꯕꯨ ꯊꯃꯣꯏ ꯁꯦꯡꯅ ꯅꯨꯡꯁꯤꯕꯒꯤ ꯏꯍꯨꯜꯅꯤ꯫ ꯑꯗꯨꯒ ꯑꯄꯨꯟꯕꯒꯤ ꯁꯛꯇꯝꯗ ꯁꯤꯡꯅꯔꯛꯈꯤꯕꯒꯤ ꯃꯥꯌꯣꯛꯇ ꯊꯧꯅꯥ ꯐꯅ ꯂꯦꯞꯄ ꯑꯃꯗꯤ ꯑꯄꯨꯟꯕꯒꯤ ꯁꯛꯇꯝ ꯊꯨꯒꯥꯏꯕ ꯀꯩꯗꯧꯉꯩꯗ ꯉꯝꯂꯣꯏ ꯍꯥꯏꯕꯒꯤ ꯑꯆꯧꯕ ꯁꯤꯡꯅꯕ ꯑꯃꯅꯤ꯫ ꯆꯤꯐ ꯃꯤꯅꯤꯁꯇꯔꯅ ꯐꯣꯡꯗꯣꯛꯈꯤꯕ ꯋꯥꯐꯝ ꯑꯗꯨꯒ ꯏꯔꯣꯏꯅꯅ ꯍꯧꯖꯤꯛ ꯌꯥꯝꯅ ꯂꯨꯔꯕ ꯃꯇꯝꯅꯤ ꯍꯥꯏꯕ ꯋꯥꯐꯝꯁꯤꯡ ꯑꯁꯤ ꯆꯤꯟꯒ ꯈꯨꯠꯀ ꯃꯥꯟꯅꯕ ꯉꯝꯕ ꯑꯣꯏꯕꯤꯌꯨ꯫ ꯄꯣꯂꯤꯇꯤꯁꯤꯌꯟꯁꯤꯡꯒꯤ ꯃꯔꯛꯇ ꯆꯠꯅꯕꯤ ꯑꯃ ꯑꯣꯏꯅ ꯃꯤꯌꯥꯝꯗ ꯉꯥꯏꯍꯥꯛ ꯉꯥꯏꯍꯥꯛꯀꯤ ꯑꯣꯏꯕ ꯊꯥꯖꯕ ꯄꯤꯈꯤꯕ ꯋꯥꯐꯝꯁꯤꯡ ꯉꯥꯛꯅ ꯆꯠꯄ ꯉꯝꯗꯕꯗꯒꯤ ꯄꯣꯂꯤꯇꯤꯁꯤꯌꯟꯁꯤꯡꯒꯤ ꯃꯐꯝꯗ ꯃꯤꯌꯥꯝꯒꯤ ꯊꯥꯖꯕ ꯂꯩꯔꯛꯇꯕꯒꯤ ꯃꯃꯤ ꯆꯥꯎꯅ ꯇꯥꯔꯤ꯫ ꯃꯁꯤꯅ ꯃꯔꯝ ꯑꯣꯏꯔꯒ ꯑꯁꯦꯡꯕ ꯄꯣꯂꯤꯇꯤꯁꯤꯌꯟ ꯑꯃꯁꯨꯡ ꯂꯨꯆꯤꯡꯕꯁꯤꯡꯒꯤ ꯃꯐꯝꯗ ꯃꯤꯌꯥꯝꯅ ꯊꯥꯖꯕ ꯊꯝꯕ ꯉꯝꯗꯕꯒꯤ ꯋꯥꯊꯣꯛ ꯂꯩꯇꯕ ꯅꯠꯇꯦ꯫ ꯄꯣꯂꯤꯇꯤꯁꯤꯌꯟꯁꯤꯡꯅ ꯖꯦꯅꯔꯦꯜ ꯏꯂꯦꯛꯁꯟ ꯃꯇꯝꯗ ꯃꯤꯌꯥꯝꯒꯤ ꯃꯤꯍꯨꯠ ꯑꯣꯏꯍꯟꯕꯤꯌꯨ, ꯏꯂꯦꯛꯁꯟꯗ ꯃꯥꯏ ꯄꯥꯛꯂꯕꯗꯤ ꯂꯩꯕꯥꯛꯀꯤ ꯑꯃꯗꯤ ꯃꯤꯌꯥꯝꯒꯤ ꯌꯥꯏꯐꯅꯕ ꯑꯗꯨ ꯑꯗꯥ ꯇꯧꯒꯅꯤ ꯍꯥꯏꯅ ꯊꯥꯖꯕ ꯋꯥꯐꯝꯁꯤꯡ ꯄꯤꯈꯤꯕꯁꯤꯡ ꯑꯗꯨꯅ ꯃꯤꯌꯥꯝꯒꯤ ꯃꯤꯍꯨꯠ ꯂꯦꯖꯤꯁꯂꯦꯆꯔ ꯍꯥꯏꯕꯁꯤ MLA minister ꯑꯣꯏꯈ꯭ꯔꯕ ꯃꯇꯨꯡꯗ ꯊꯥꯖꯕ ꯄꯤꯈꯤꯕ ꯋꯥꯐꯝꯁꯤꯡ ꯑꯃꯠꯇ ꯊꯕꯛꯇ ꯑꯣꯟꯊꯣꯛꯄꯒꯤ ꯃꯍꯨꯠꯇ ꯃꯤꯌꯥꯝꯒꯤ ꯑꯅꯤꯡꯕ ꯑꯃꯁꯨꯡ ꯑꯄꯥꯝꯕꯒꯤ ꯃꯥꯌꯣꯛꯇ ꯂꯩꯔꯛꯈꯤꯕꯅ ꯑꯌꯥꯝꯕꯅꯤ꯫ ꯃꯔꯩꯕꯥꯛ ꯃꯤꯌꯥꯝꯒꯤ ꯌꯥꯏꯐꯅꯕ ꯍꯣꯠꯅꯕꯒꯤ ꯃꯤꯡꯗ ꯃꯁꯥꯒꯤ ꯏꯃꯨꯡ ꯃꯅꯨꯡꯒꯤ ꯈꯪꯅ ꯆꯥꯟꯅꯕ ꯃꯔꯤ ꯃꯇꯥ, ꯃꯤꯆꯪ ꯁꯪꯒ ꯂꯩꯕ ꯁꯦꯟꯖꯥꯎ ꯄꯥꯏꯕ ꯑꯃꯗꯤ ꯑꯉꯝ ꯑꯊꯧꯁꯤꯡꯒꯤ ꯌꯥꯏꯐꯅꯕ ꯍꯣꯠꯅꯕꯗ ꯂꯩꯉꯥꯛꯂꯣꯟꯅꯤ ꯍꯥꯏꯅ ꯂꯧꯕ ꯌꯥꯎꯗꯕ ꯅꯠꯇꯦ꯫ ꯄꯣꯂꯤꯇꯤꯁꯤꯌꯟꯁꯤꯡꯒꯤ ꯃꯥꯏꯈꯨꯝ ꯎꯄꯥ ꯑꯃꯗꯤ ꯂꯨꯆꯤꯡꯕ ꯑꯃ ꯑꯣꯏꯕꯒꯤ ꯃꯇꯤꯛ ꯃꯌꯥꯏ ꯆꯦꯟꯗꯕꯁꯤꯡꯅ ꯂꯩꯉꯥꯛꯂꯣꯟꯒꯤ ꯊꯧꯒꯥꯏ ꯄꯥꯡꯂꯕꯗꯤ ꯃꯔꯝꯗꯝ ꯑꯃꯗꯤ ꯃꯤꯌꯥꯝ ꯅꯨꯡꯁꯤꯕ ꯉꯝꯂꯣꯏ꯫ ꯃꯈꯣꯏꯁꯤꯡ ꯑꯗꯨꯒꯤ ꯃꯐꯝꯗ ꯐꯦꯚꯔꯇꯤꯖꯝ, ꯅꯦꯄꯣꯇꯤꯖꯝ ꯑꯃꯗꯤ ꯀꯔꯞꯁꯟꯒꯤ ꯀꯣꯝꯗ ꯄꯨꯊꯕꯒꯤ ꯃꯊꯛꯇ ꯇ꯭ꯔꯥꯟꯁꯄꯔꯦꯟꯁꯤ, ꯑꯦꯀꯥꯎꯟꯇꯦꯕꯤꯂꯤꯇꯤ ꯂꯩꯇꯕꯗꯒꯤ ꯁ꯭ꯇꯦꯠ ꯑꯁꯤꯅ ꯆꯥꯎꯈꯠꯄꯒꯤ ꯃꯥꯏꯀꯩꯗ ꯈꯨꯃꯥꯡ ꯆꯥꯎꯁꯤꯟꯕ ꯉꯝꯗꯕꯅꯤ ꯍꯥꯏꯕꯁꯤ ꯃꯤꯌꯥꯝꯅ ꯈꯪꯂꯕꯁꯨ ꯃꯈꯣꯏ ꯃꯁꯥꯗꯤ ꯈꯪꯖꯗꯕꯒꯨꯝ ꯎꯕ ꯐꯪꯂꯤ꯫ ꯃꯁꯤꯅ ꯃꯔꯝ ꯑꯣꯏꯔꯒ ꯑꯁꯦꯡꯕ ꯄꯣꯂꯤꯇꯤꯁꯤꯌꯟ, ꯇ꯭ꯔꯨ ꯄꯣꯂꯤꯇꯤꯁꯤꯌꯟ ꯑꯃꯗꯤ ꯑꯁꯦꯡꯕ ꯂꯨꯆꯤꯡꯕ, ꯇ꯭ꯔꯨ ꯂꯤꯗꯔꯁꯤꯡ ꯄꯨꯝꯅꯃꯛ ꯆꯦꯟꯊꯍꯜꯂꯤ꯫ ꯃꯥꯂꯦꯝꯒꯤ ꯃꯤꯌꯥꯝꯅ ꯑꯁꯦꯡꯕ ꯄꯣꯂꯤꯇꯤꯁꯤꯌꯟ, ꯑꯁꯦꯡꯕ ꯂꯨꯆꯤꯡꯕꯁꯤꯡꯗꯤ ꯃꯈꯣꯏꯒꯤ ꯃꯐꯝꯗ ꯑꯋꯥꯡꯕ ꯊꯥꯛꯇ ꯏꯀꯥꯏ ꯈꯨꯝꯅꯕ ꯎꯠꯄꯗ ꯅꯠꯇꯅ ꯂꯥꯏꯒꯨꯝꯅ ꯂꯥꯠꯅꯔꯤꯕꯅꯤ꯫ ꯑꯗꯨꯕꯨ ꯃꯅꯤꯄꯨꯔꯗ ꯃꯤꯌꯥꯝꯒꯤ ꯃꯤꯍꯨꯠ ꯑꯣꯏꯗꯨꯅ ꯂꯩꯉꯥꯛꯂꯣꯟ ꯄꯥꯏꯈꯤꯕꯁꯤꯡꯒꯤ ꯃꯔꯛꯇ ꯀꯔꯝꯕ ꯂꯨꯆꯤꯡꯕꯕꯨ ꯃꯤꯌꯥꯝꯅ ꯁꯛꯅ ꯁꯣꯟꯅꯕ ꯀꯅꯥꯕꯨ ꯂꯩꯔꯤꯕꯒꯦ? ꯂꯝꯌꯥꯟꯕ ꯍꯤꯖꯝ ꯏꯔꯥꯕꯣꯠ ꯅꯠꯇꯅ꯫ ꯂꯝꯌꯥꯟꯕ ꯍꯤꯖꯝ ꯏꯔꯥꯕꯣꯠꯅ ꯑꯄꯨꯟꯕꯒꯤ ꯁꯛꯇꯝ ꯉꯥꯛꯅꯕ ꯂꯧꯔꯝꯈꯤꯕ ꯊꯧꯗꯥꯡ ꯑꯗꯨꯒꯨꯝꯅ ꯉꯁꯤꯒꯤ ꯂꯩꯉꯥꯛꯂꯣꯟꯒꯤ ꯆꯨꯞꯂꯤ ꯄꯥꯏꯔꯤꯕ CM Nongthombam ꯕꯤꯔꯦꯟꯅ ꯑꯄꯨꯟꯕꯒꯤ ꯁꯛꯇꯝ ꯉꯥꯛꯅꯕꯒꯤ ꯃꯇꯥꯡꯗ ꯏꯆꯪ ꯊꯧꯅꯥ ꯐꯣꯡꯗꯣꯛꯈꯤꯕ ꯋꯥꯐꯝꯁꯤꯡ ꯑꯗꯨꯒꯤ ꯈꯣꯡꯐꯝꯗꯒꯤ ꯍꯟꯗꯣꯛꯄ ꯇꯧꯗꯅ ꯂꯩꯔꯕꯗꯤ ꯀꯅꯥꯒꯨꯝꯕ ꯀꯥꯡꯂꯨꯞ ꯑꯃꯠꯇꯅ ꯑꯄꯨꯟꯕꯒꯤ ꯁꯛꯇꯝ ꯊꯨꯒꯥꯏꯕ ꯉꯝꯒꯅꯤ ꯊꯥꯖꯗꯦ꯫ CM ꯕꯤꯔꯦꯟꯅ ꯑꯄꯨꯟꯕꯒꯤ ꯁꯛꯇꯝ ꯉꯥꯛꯅꯕꯒꯤ ꯂꯦꯞꯂꯤꯕ ꯊꯧꯗꯥꯡꯁꯤꯡ ꯈꯣꯡꯐꯝ ꯍꯟꯗꯣꯛꯄ ꯇꯧꯗꯅ ꯁꯤꯡꯅꯔꯛꯄ ꯈꯨꯗꯤꯡꯃꯛ ꯃꯥꯌꯣꯛꯅꯗꯨꯅ ꯑꯄꯨꯟꯕꯒꯤ ꯁꯛꯇꯝ ꯀꯥꯏꯍꯟꯗꯅ ꯊꯝꯕ ꯉꯝꯂꯕꯗꯤ ꯑꯅꯤꯁꯨꯕ ꯂꯝꯌꯥꯟꯕ ꯏꯔꯥꯕꯣꯠꯅꯤ ꯍꯥꯏꯅ ꯃꯤꯌꯥꯝꯅ ꯑꯋꯥꯡꯕ ꯊꯥꯛꯇ ꯏꯀꯥꯏ ꯈꯨꯝꯅꯕ ꯎꯠꯅꯔꯛꯀꯅꯤ꯫ ꯑꯗꯨꯕꯨ CMꯅ ꯑꯄꯨꯟꯕꯒꯤ ꯁꯛꯇꯝ ꯉꯥꯛꯄꯒꯤ ꯃꯇꯥꯡꯗ ꯐꯣꯡꯗꯣꯛꯂꯤꯕ ꯋꯥꯐꯝꯁꯤꯡ ꯑꯗꯨ ꯃꯤꯌꯥꯝꯒꯤ ꯑꯁꯥꯎꯕ ꯅꯠꯇ꯭ꯔꯒ ꯄꯦꯟꯗꯕꯁꯤꯡ ꯐꯥꯊꯅꯕ ꯍꯣꯠꯅꯕ ꯑꯣꯏꯅ ꯊꯣꯛꯂꯛꯄ ꯇꯥꯔꯕꯗꯤ ꯃꯤꯌꯥꯝꯅ ꯄꯣꯂꯤꯇꯤꯁꯤꯌꯟꯁꯤꯡꯒꯤ ꯃꯐꯝꯗ ꯂꯩꯔꯛꯈꯤꯕ ꯊꯥꯖꯕ ꯄꯨꯝꯅꯃꯛ ꯑꯃꯨꯛꯀ ꯍꯦꯟꯅ ꯃꯥꯡꯍꯟꯈꯤꯅꯕꯒꯤ ꯃꯔꯝ ꯑꯣꯏꯔꯛꯀꯅꯤ꯫ ꯄꯣꯂꯤꯇꯤꯁꯤꯌꯟꯁꯤꯡꯒꯤ ꯃꯐꯝꯗ ꯃꯔꯩꯕꯥꯛ ꯃꯔꯝꯗꯝ ꯉꯥꯛ ꯁꯦꯟꯕꯗ ꯀꯠꯊꯣꯛꯄ ꯉꯝꯕ ꯑꯃꯗꯤ ꯃꯈꯣꯏꯒꯤ ꯄꯨꯟꯁꯤꯗꯒꯤ ꯃꯤꯌꯥꯝꯒꯤ ꯄꯨꯟꯁꯤꯅ ꯍꯦꯟꯅ ꯂꯨꯝꯅ ꯂꯧꯕ ꯉꯝꯕꯒꯤ ꯃꯊꯛꯇ ꯀꯣꯑꯣꯄꯔꯦꯁꯟ ꯑꯃꯁꯨꯡ ꯑꯟꯗꯔꯁꯇꯦꯟꯗꯤꯡ ꯂꯩꯅ ꯑꯄꯨꯟꯕꯒꯤ ꯐꯤꯔꯦꯞ ꯂꯧꯔꯛꯄ ꯉꯝꯂꯛꯄ ꯃꯇꯝꯗ ꯁ꯭ꯇꯦꯠ ꯑꯁꯤꯒꯤ ꯑꯄꯨꯟꯕ ꯁꯛꯇꯝꯗ ꯀꯥꯡꯂꯨꯞ ꯑꯃꯠꯇꯅ ꯁꯤꯡꯅꯕ ꯉꯝꯗꯕꯗꯒꯤ ꯂꯝꯗꯝ ꯑꯁꯤ ꯆꯥꯎꯈꯠꯄꯒꯤ ꯃꯥꯏꯀꯩꯗ ꯈꯨꯃꯥꯡ ꯆꯥꯎꯁꯤꯟꯕ, ꯁꯦꯟꯃꯤꯠꯂꯣꯟꯒꯤ ꯐꯤꯕꯝ ꯐꯕ, ꯇꯪꯗꯨ ꯂꯩꯇꯥꯕ ꯂꯝꯗꯝ ꯑꯃ ꯑꯣꯏꯍꯟꯕ ꯉꯝꯒꯅꯤ ꯍꯥꯏꯕꯁꯤꯅꯤ꯫ ꯂꯨꯆꯤꯡꯕ ꯍꯥꯏꯕꯁꯤ ꯍꯥꯏꯗꯣꯛꯈꯤꯕ ꯋꯥ ꯉꯥꯛꯅ ꯆꯠꯄ, ꯃꯔꯩꯕꯥꯛꯀꯤ ꯑꯄꯨꯟꯕ ꯁꯛꯇꯝ ꯉꯥꯛꯄꯗ ꯊꯋꯥꯏ ꯊꯥꯗꯣꯛꯄ ꯉꯝꯕ ꯑꯗꯨꯅꯤ꯫ ꯆꯤꯟꯒ ꯈꯨꯠꯀ ꯃꯥꯟꯅꯗꯕ, ꯄꯥꯟꯗꯝꯒ ꯂꯝꯊꯨꯡꯐꯝꯒ ꯃꯥꯟꯅꯗꯕ ꯑꯗꯨ ꯂꯨꯆꯤꯡꯕꯒꯤ ꯃꯁꯛ ꯅꯠꯇꯦ ꯍꯥꯏꯕ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯔꯤ꯫ ꯃꯈꯥ ꯆꯠꯊꯔꯛꯄ ꯑꯣꯏꯅ ꯑꯇꯣꯞꯄ ꯄꯥꯎ, IED ꯄꯣꯈꯥꯏꯕꯗ CRPF personal ꯑꯅꯤ ꯁꯣꯛꯂꯤ꯫ ꯆꯇꯤꯁꯒꯔꯒꯤ ꯕꯤꯖꯥꯄꯨꯔ ꯗꯤꯁꯇ꯭ꯔꯤꯛꯇ ꯅꯛꯁꯂꯥꯏꯠꯁꯤꯡꯅ ꯐꯤꯠ ꯇꯧꯔꯝꯕ IED ꯄꯣꯈꯥꯏꯔꯛꯄꯗꯒꯤ CRPF cobra ꯌꯨꯅꯤꯠꯀꯤ ꯀꯃꯥꯟꯗꯣ ꯄꯔꯁꯣꯅꯦꯜ ꯑꯅꯤ ꯁꯣꯛꯂꯤ꯫ ꯆꯇꯤꯁꯒꯔ ꯄꯨꯂꯤꯁꯅ ꯐꯣꯡꯗꯣꯛꯈꯤꯕꯗ, ꯆꯇꯤꯁꯒꯔꯒꯤ ꯕꯤꯖꯥꯄꯨꯔ ꯗꯤꯁꯇ꯭ꯔꯤꯛꯇ CRPF ꯌꯥꯎꯅ ꯁꯦꯀ꯭ꯌꯨꯔꯤꯇꯤꯒꯤ ꯖꯣꯏꯟꯠ ꯇꯤꯝꯅ ꯑꯦꯔꯤꯌꯥ ꯗꯣꯃꯤꯅꯦꯁꯟꯒꯤ ꯑꯣꯄꯔꯦꯁꯟ ꯆꯠꯊꯈꯤ꯫ ꯃꯗꯨꯗ CRPFꯀꯤ ꯀꯣꯕ꯭ꯔꯥ ꯌꯨꯅꯤꯠꯀꯤ ꯄꯔꯁꯣꯅꯦꯜ ꯑꯅꯤ ꯑꯁꯣꯛ ꯑꯄꯟ ꯅꯪꯈꯤ꯫ ꯀꯝꯕꯥꯏꯟ ꯐꯣꯔꯁꯅ ꯕꯤꯖꯥꯄꯨꯔ ꯗꯤꯁꯇ꯭ꯔꯤꯛꯇ ꯑꯣꯄꯔꯦꯁꯟ ꯆꯠꯊꯔꯤꯉꯩ ꯃꯅꯨꯡꯗ ꯀꯃꯥꯟꯗꯣ ꯄꯔꯁꯣꯅꯦꯜ ꯑꯅꯤ ꯑꯁꯤꯅ ꯈꯪꯍꯧꯗꯅ IED fit ꯇꯧꯔꯤꯕ ꯃꯐꯝ ꯑꯗꯨꯗ ꯆꯪꯁꯤꯜꯂꯨꯕꯗ ꯄꯣꯈꯥꯏꯔꯛꯇꯨꯅ ꯑꯁꯣꯛ ꯑꯄꯟ ꯅꯪꯈꯤꯕꯅꯤ꯫ ꯁꯣꯛꯂꯕ CRPF personal ꯔꯤꯗꯨꯜ ꯕꯔꯃꯟ ꯑꯃꯗꯤ ꯃꯨꯍꯝꯃꯗ ꯏꯁꯛ ꯕꯥꯁꯥꯒꯨꯗꯥ CRPF ꯀꯦꯝꯞꯇ ꯂꯩꯕ ꯃꯦꯗꯤꯀꯦꯜ ꯌꯨꯅꯤꯠꯇ ꯄꯨꯁꯤꯟꯗꯨꯅ ꯂꯥꯏꯀꯠꯅꯈ꯭ꯔꯦ꯫ ꯄꯔꯁꯣꯅꯦꯜ ꯑꯅꯤ ꯑꯁꯤ ꯃꯈꯥ ꯇꯥꯅ ꯇ꯭ꯔꯤꯠꯃꯦꯟꯠ ꯇꯧꯅꯕꯒꯤꯗꯃꯛꯇ ꯔꯥꯏꯄꯨꯔꯗ ꯂꯩꯕ ꯍꯣꯁꯄꯤꯇꯥꯜꯗ ꯔꯤꯐꯔ ꯇꯧꯈ꯭ꯔꯦ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯇꯦꯟꯇꯛꯅ ꯁꯨꯝꯅ ꯃꯌꯥꯝꯗ ꯊꯝꯖꯔꯝꯒꯦ꯫ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫